ꯃꯥꯔꯁꯟꯁꯨ ꯑꯊꯤꯡꯕ ꯄꯤꯔꯨꯗ ꯅꯨꯄꯤ ꯃꯥꯒꯤ ꯃꯥꯏꯊꯣꯡꯕꯨ ꯃꯥꯅꯁꯨ ꯍꯟꯗꯨꯅ ꯅꯨꯡꯁꯤꯅ ꯌꯦꯡꯂꯨꯔꯦ꯫ ꯃꯤꯀꯨꯞ ꯈꯔ ꯃꯤꯠꯆꯥꯟꯅꯔꯝ ꯅꯨꯄꯤꯗꯨ ꯋꯥꯈꯜ ꯂꯥꯛꯂꯕꯒꯨꯝ ꯃꯃꯥꯏ ꯁꯠ ꯂꯩꯊꯣꯛꯈ꯭ꯔꯦ꯫ ꯃꯥꯔꯁꯟ ꯅꯨꯄꯤ ꯃꯥꯒꯤ ꯃꯅꯥꯛꯇ ꯅꯛꯅ ꯂꯦꯞꯁꯤꯜꯂꯛꯇꯨꯅ, "ꯌꯦꯡꯕ ꯄꯦꯜꯂꯕ꯭ꯔꯣ?" ꯅꯨꯄꯤꯗꯨ ꯃꯃꯥꯏ ꯏꯉꯥꯡ ꯉꯥꯡꯁꯤꯜꯂꯤ꯫ ꯃꯄꯨꯔꯣꯏꯕ ꯑꯣꯏꯔꯕꯁꯨ ꯏꯀꯥꯏꯖꯕꯅꯤ꯫ ꯃꯥꯔꯁꯟꯗꯤ ꯃꯈꯥ ꯇꯥꯔꯛꯏ, "ꯑꯩꯗꯤ ꯅꯍꯥꯟꯈꯩꯕꯨ ꯈꯪꯗꯦ꯫ ꯅꯪꯗꯤ ꯅꯁꯝ ꯊꯥꯗꯣꯛꯄꯅ ꯍꯦꯟꯅ ꯐꯖꯩꯅ꯫ ꯑꯗꯨꯒ ꯁꯝꯕꯜ ꯄꯨꯜꯂꯒꯅ ꯃꯒꯨꯟ ꯑꯃ ꯍꯥꯞꯄꯤ꯫ ꯑꯩꯒꯤꯅ ꯇꯥꯛꯄꯩꯔꯗꯤ ꯈꯪꯗꯦ꯫" ꯅꯨꯄꯤꯗꯣ ꯄꯥꯎꯈꯨꯝ ꯄꯤꯗꯦ꯫ ꯃꯥꯔꯁꯟ ꯑꯃꯨꯛꯁꯨ ꯃꯈꯥ ꯇꯥꯔꯛꯏ, "ꯃꯃꯥꯡ ꯃꯃꯥꯡꯗ ꯋꯥꯈꯜꯅ ꯋꯥꯔꯛꯄ ꯃꯇꯝꯗ ꯅꯠꯇ꯭ꯔꯒ ꯑꯍꯤꯡ ꯄꯣꯊꯥꯕ ꯌꯥꯗꯕ ꯃꯇꯝꯗ ꯇꯦꯔꯦꯁꯁꯤꯗ ꯀꯥꯗꯨꯅ ꯑꯍꯤꯡꯒꯤ ꯐꯖꯕꯕꯨ ꯌꯦꯡꯕ, ꯑꯏꯪꯕ ꯅꯨꯡꯁꯤꯠ ꯐꯨꯍꯟꯗꯨꯅ ꯂꯥꯡꯇꯛꯅꯔꯝꯕ ꯋꯥꯈꯜꯕꯨ ꯊꯦꯝꯖꯤꯟꯅꯕ ꯍꯣꯠꯅꯕꯗꯤ ꯃꯁꯤꯡ ꯊꯤꯉꯝꯗꯅ ꯌꯥꯎꯈ꯭ꯔꯦ꯫ ꯑꯗꯣ ꯑꯕꯦꯝꯃ꯫" "ꯑꯩ ꯇꯥꯔꯤꯌꯦ, ꯌꯥꯝꯕꯨꯡ꯫" "ꯉꯁꯤ ꯅꯪꯒ ꯑꯁꯨꯝꯅ ꯅꯛꯅ ꯂꯦꯞꯇꯨꯅ ꯃꯐꯝꯁꯤꯗ ꯂꯩꯕꯁꯦ, ꯃꯍꯧꯁꯥ ꯂꯥꯏꯔꯦꯝꯕꯤ ꯃꯥꯒꯤ ꯈꯨꯗꯣꯜꯒꯤ ꯅꯤꯡꯊꯤꯕꯗ ꯅꯪꯅ ꯃꯒꯨꯟ ꯍꯥꯞꯄꯒꯨꯝ ꯅꯪꯉꯣꯟꯗꯗꯤ ꯌꯦꯡꯅꯤꯡꯕ ꯄꯣꯛꯍꯜꯂꯤ꯫ ꯂꯤꯔꯤ ꯂꯤꯔꯤ ꯁꯤꯠꯆꯤꯜꯂꯛꯄ ꯑꯏꯪꯕ ꯅꯨꯡꯁꯤꯠꯇꯒꯤ ꯅꯪꯒꯤ ꯃꯥꯏꯊꯣꯡ ꯌꯦꯡꯖꯔꯒ ꯄꯣꯊꯥꯕꯁꯤꯅ ꯍꯦꯟꯅ ꯅꯨꯡꯉꯥꯏꯕꯒꯨꯝ ꯐꯥꯎꯍꯜꯂꯤ꯫ ꯋꯥꯈꯜ ꯄꯨꯛꯅꯤꯡ ꯏꯪꯍꯜꯂꯤ꯫ ꯉꯁꯤꯗꯤ ꯇꯠꯇꯅ ꯏꯁꯥꯅ ꯏꯁꯥꯗ ꯇꯣꯏꯅ ꯋꯥꯍꯪ ꯇꯧꯖꯕꯁꯨ ꯍꯧꯔꯛꯏ꯫ ꯑꯁꯨꯛ ꯅꯤꯡꯊꯤꯕꯤ, ꯑꯁꯨꯛ ꯅꯨꯡꯁꯤꯕꯤ ꯅꯪꯁꯦ ꯀꯔꯤꯒꯤ ꯑꯩꯒꯤ ꯄꯨꯟꯁꯤꯗ ꯏꯍꯥꯟ ꯍꯥꯟꯅ ꯊꯦꯡꯅꯗꯕꯅꯣ?" ꯅꯨꯄꯤꯗꯨ ꯅꯨꯄꯥꯗꯨꯒꯤ ꯄꯥꯝꯕꯣꯝꯗ ꯉꯥꯊꯔꯛꯏ꯫ ꯅꯨꯄꯥꯗꯨꯁꯨ ꯈꯪꯅ ꯈꯖꯤꯛ ꯀꯣꯟꯁꯤꯟꯕꯤ꯫ "ꯌꯥꯝꯕꯨꯡꯒꯤ ꯄꯨꯟꯁꯤꯒꯤ ꯑꯍꯥꯟꯕ ꯅꯨꯡꯁꯤ ꯈꯣꯡꯂꯣꯏꯗꯣ ꯑꯩꯅ ꯑꯣꯏꯕ ꯉꯝꯍꯧꯗ꯭ꯔꯕꯁꯨ, ꯃꯤꯀꯨꯞꯁꯤꯗꯒꯤ ꯍꯧꯔꯒ ꯌꯥꯝꯕꯨꯡꯒꯤ ꯂꯦꯡꯗ꯭ꯔꯕ ꯊꯃꯣꯏꯗꯨꯒꯤ ꯃꯄꯨ ꯑꯣꯏꯖꯕꯒꯤ ꯑꯌꯥꯕꯗꯣ ꯏꯐꯝꯗ ꯄꯤꯕꯤꯌꯨꯀꯣ꯫ ꯌꯥꯝꯅ ꯋꯥꯔꯕ, ꯄꯣꯊꯥꯐꯝ ꯈꯪꯂꯛꯇ꯭ꯔꯕ ꯃꯤꯀꯨꯞꯁꯤꯡꯗꯁꯨ ꯅꯅꯥꯛꯇ ꯄꯨꯟꯁꯤ ꯆꯨꯞꯄ ꯂꯩꯗꯨꯅ ꯅꯨꯡꯁꯤ ꯎꯔꯨꯝ ꯄꯤꯕ ꯉꯝꯕꯤꯗꯨꯁꯨ ꯑꯩ ꯑꯣꯏꯒꯦꯀꯣ, ꯌꯥꯝꯕꯨꯡ꯫" "ꯑꯣꯏꯍꯟꯗꯣꯏꯅꯤ꯫" ꯃꯇꯝꯗꯤ ꯐꯥꯖꯤꯟꯗꯨꯅ ꯊꯝꯕ ꯌꯥꯗꯕꯅ ꯇꯦꯛ ꯇꯦꯛ ꯆꯠꯈꯤ꯫ ꯁꯤꯟꯊꯥꯗꯤ ꯏꯄꯦꯟ ꯄꯦꯟꯖꯗ꯭ꯔꯤ, ꯃꯆꯤꯟꯗ ꯄꯣꯔꯣꯛꯁꯨ ꯁꯣꯜꯂꯤ꯫ "ꯌꯥꯎꯁꯪꯁꯤ ꯂꯣꯏꯔꯒ ꯒ꯭ꯌꯥꯟ ꯇꯥꯅ ꯆꯦꯟꯖꯔꯝꯃꯗꯤ ꯀꯌꯥꯝ ꯐꯅꯤ ꯌꯦꯡꯉꯨ꯫ ꯃꯃꯥꯡ ꯃꯃꯥꯡ ꯑꯣꯏꯔꯗꯤ ꯗ꯭ꯔꯦꯁ ꯅꯨꯡꯒꯁꯦ ꯋꯥꯠꯂꯤꯉꯩꯁꯤꯗꯒꯤ ꯈꯟꯗꯅ ꯂꯥꯡꯊꯕ ꯌꯥꯔꯗꯧꯅꯦꯕ꯫ ꯉꯁꯤ ꯂꯣꯌꯥꯍꯣꯏꯒꯤ ꯑꯍꯜ ꯂꯃꯟꯁꯤꯡꯅ ꯁꯤꯟꯊꯥꯒꯤ ꯃꯐꯤ ꯃꯔꯣꯜ ꯊꯤꯜꯂꯛꯄꯒꯤ ꯄꯥꯎ ꯍꯥꯏꯔꯛꯄꯅ ꯂꯣꯏꯁꯤꯟꯗꯨꯅ ꯉꯥꯏꯔꯤꯕꯅꯤ꯫ ꯂꯩꯁꯤꯍꯦꯟꯕꯤꯅꯁꯨ ꯃꯇꯦꯡ ꯄꯥꯡꯁꯤꯟꯕꯤꯔꯤ꯫ ꯁꯤꯟꯊꯥꯅ, "ꯏꯅꯝꯃ, ꯑꯩꯈꯣꯏ ꯂꯩꯀꯥꯏꯒꯤ ꯃꯧ ꯑꯅꯧꯕꯤ ꯃꯌꯥꯝ ꯊꯥꯕꯜ ꯌꯥꯎꯅꯅꯤ ꯍꯥꯏꯕꯅꯤ꯫ ꯏꯅꯝꯁꯤꯗꯤ ꯌꯥꯎꯔꯣꯏꯗ꯭ꯔꯣ?" "ꯌꯥꯎꯔꯣꯏꯗ, ꯑꯩꯗꯤ ꯍꯥꯟꯅꯁꯨ ꯄꯥꯛꯅ ꯆꯣꯡꯂꯛꯇꯦ, ꯑꯗꯨꯅ ꯍꯩꯁꯨ ꯍꯩꯇꯦꯕ꯫" "ꯑꯗꯨꯒꯤꯗꯤ ꯑꯩ ꯇꯥꯛꯀꯦ꯫ ꯑꯗꯣ ꯂꯨꯍꯣꯡꯗꯧꯁꯨ ꯋꯥꯠꯂꯤ꯫ ꯑꯩꯁꯨ ꯊꯥꯕꯜ ꯆꯣꯡꯕ ꯌꯥꯎꯕ ꯌꯥꯔꯣꯏꯗ꯭ꯔꯣ? ꯂꯩꯁꯥꯔꯤꯀꯥꯟꯗ ꯑꯝꯇ ꯀꯥꯎꯊꯅꯤꯡꯉꯦꯃꯤ ꯑꯩꯕꯣ꯫" "ꯑꯗꯨꯗꯤ ꯑꯩꯁꯨ ꯈꯪꯗꯦꯌꯦ꯫ ꯏꯃꯥꯁꯤꯗ ꯍꯪꯉꯣ, ꯌꯥꯔꯝꯕꯁꯨ ꯌꯥꯏꯗ꯫" ꯇꯥꯟꯖꯥꯗꯨꯗ ꯂꯣꯌꯥꯒꯤ ꯐꯣꯟꯁꯨ ꯂꯥꯛꯏ꯫ "ꯍꯦꯜꯂꯣ꯫" "ꯏꯅꯦꯍꯣꯏ ꯆꯠꯈ꯭ꯔꯕꯅꯤꯀꯣ, ꯌꯧꯔꯛꯑꯅꯤ꯫" "ꯍꯣꯏ꯫" "ꯅꯣꯡꯉꯥꯟꯕꯗꯒꯤ ꯐꯣꯟ ꯇꯧꯕꯅ ꯄꯥꯏꯗꯦ, ꯏꯕꯦꯝꯃ ꯅꯪ ꯑꯃ꯫" "ꯄꯥꯏꯗ꯭ꯔꯦ ꯈꯪꯉꯗꯤ ꯍꯟꯖꯤꯟ ꯍꯟꯖꯤꯟ ꯇꯧꯔꯛꯏꯗꯣ ꯀꯩꯗꯧꯕꯩꯅꯣ?" "ꯑꯩ ꯅꯨꯄꯤꯁꯦ ꯀꯥꯏꯗ ꯃꯥꯡꯈ꯭ꯔꯒꯦꯅ ꯊꯤꯔꯛꯏꯕ?" "ꯌꯥꯔꯦ, ꯇꯥꯅꯤꯡꯗ꯭ꯔꯦ꯫ ꯑꯃ ꯍꯥꯏ ꯇꯥꯅꯤꯡꯗꯦ, ꯑꯃ ꯇꯧꯏ ꯄꯛꯇꯤ ꯌꯦꯡꯅꯤꯡꯗꯦ꯫ ꯑꯗꯨꯗꯤ ꯀꯩꯅꯣ ꯅꯪꯅ ꯇꯥꯅꯤꯡꯉꯤꯕ, ꯌꯦꯡꯅꯤꯡꯉꯤꯁꯦ?" "ꯑꯩꯗꯤ ꯑꯗꯣꯗꯥ ꯈꯪꯗꯦꯀꯣ, ꯍꯟꯗꯛ ꯊꯥꯕꯜ ꯆꯣꯡꯗꯣꯏꯅꯤ꯫" "ꯆꯦꯟꯗ ꯉꯥꯏꯔꯤ, ꯃꯄꯥꯟ ꯊꯣꯛꯇꯣꯏꯗꯣ ꯏꯀꯥꯏꯗ꯭ꯔꯣ?" "ꯀꯩꯒꯤꯅꯣ ꯏꯀꯥꯏꯗꯣꯏꯁꯦ? ꯑꯩꯅ ꯃꯤꯒꯤ ꯃꯄꯣꯠ ꯃꯔꯟ ꯍꯨꯔꯥꯜꯂꯨꯕꯒ ꯂꯩꯕ꯭ꯔꯣ?" "ꯇꯥꯅꯤꯡꯗꯦꯗ, ꯃꯔꯩ ꯏꯀꯟ ꯀꯜꯂꯗꯅ ꯅꯨꯄꯤꯅꯦꯅ꯫" ꯁꯤꯟꯊꯥ ꯐꯣꯟꯗꯣ ꯐꯠ ꯀꯛꯏ꯫ ꯂꯩꯁꯤꯍꯦꯟꯕꯤꯁꯨ ꯌꯦꯡꯐꯝ ꯊꯣꯛꯄ ꯈꯔ ꯌꯦꯡꯂꯝꯂꯒ ꯊꯣꯛꯂꯛꯂꯤ꯫ ꯑꯍꯟꯁꯤꯡ ꯂꯥꯛꯅꯕꯒꯤ ꯁꯤꯜ ꯂꯥꯡꯕꯗꯤ ꯃꯥꯡꯖꯧꯅꯅ ꯂꯣꯏꯔꯕꯅꯤ꯫ ꯁꯤꯟꯊꯥꯗꯤ ꯀꯔꯤꯃꯠꯇ ꯌꯥꯎꯕꯤꯕ ꯅꯠꯇꯦ꯫ ꯃꯀꯦ ꯁꯦꯝꯕꯗ ꯂꯩꯁꯤꯍꯦꯟꯕꯤꯁꯨ ꯃꯊꯛꯇ ꯂꯣꯏꯁꯤꯟꯕ ꯀꯥꯔꯛꯏ꯫ ꯃꯥꯔꯁꯟꯁꯨ ꯉꯁꯤꯗꯤ ꯊꯕꯛ ꯆꯠꯊꯣꯛꯇꯦ꯫ ꯅꯨꯄꯤꯗꯨꯅ ꯃꯤꯡꯁꯦꯜ ꯃꯥꯡꯗ ꯆꯪꯁꯤꯟꯗꯨꯅ ꯐꯝꯈꯤꯕꯒ ꯅꯨꯄꯥꯗꯨꯁꯨ ꯇꯨꯡ ꯑꯣꯏꯔꯞꯅ ꯂꯦꯞꯂꯛꯏ꯫ ꯅꯨꯄꯤꯗꯨ ꯃꯥꯒꯤ ꯀꯦꯕꯗ ꯆꯪꯒꯗꯕ ꯃꯄꯣꯠ ꯃꯆꯩꯁꯤꯡꯗꯨ ꯄꯨꯊꯣꯛꯏ꯫ ꯃꯥꯔꯁꯟꯅ, "ꯆꯝꯅ ꯀꯦꯌꯨ, ꯅꯪꯗꯤ ꯆꯝꯕꯅ ꯐꯖꯩ, ꯍꯦꯟꯖꯤꯟꯅ ꯀꯦꯁꯤꯟꯒꯅꯨ꯫" ꯅꯨꯄꯤꯗꯨꯁꯨ ꯇꯨꯃꯤꯟ ꯅꯨꯄꯥꯗꯨꯅ ꯍꯥꯏꯔꯤꯗꯨ ꯇꯧꯏ꯫ "ꯌꯥꯔꯦ, ꯑꯗꯨꯗꯩ ꯍꯦꯟꯖꯤꯜꯂꯨꯔꯅꯨ, ꯃꯅꯝꯃꯅꯤ ꯅꯪ꯫" ꯀꯔꯤꯅꯣ ꯑꯃꯗꯤ ꯏꯄꯦꯟ ꯄꯦꯟꯗꯕꯅ ꯑꯥꯏꯂꯥꯏꯅꯔꯗꯨ ꯁꯪꯗꯣꯏ ꯇꯧꯕꯅꯤ꯫ "ꯀꯥꯗ ꯊꯣꯡ ꯂꯣꯟꯁꯤꯜꯂꯒ ꯊꯝꯖꯁꯅꯤ, ꯑꯩꯅ ꯌꯥꯔꯦ ꯍꯥꯏꯕꯗꯨ ꯇꯣꯛꯇ꯭ꯔꯗꯤ꯫" ꯂꯩꯁꯤꯍꯦꯟꯕꯤꯁꯨ ꯑꯅꯝ ꯀꯟꯁꯤꯜꯂꯨꯗ꯭ꯔꯦ꯫ ꯌꯦꯜꯂꯣ ꯀꯂꯔꯒꯤ ꯃꯨꯀꯥ ꯐꯅꯦꯛ ꯐꯤꯗꯨꯒ ꯏꯟꯁꯤꯜꯂꯤ꯫ ꯀꯨꯆꯨꯗꯨꯅ ꯄꯥꯟꯕꯒ ꯁꯦꯠꯂꯤꯕ ꯏꯜꯂꯤꯕꯁꯤꯡꯗꯨ ꯆꯥꯟꯅꯗꯕ, ꯄꯛꯆꯗꯕ ꯇꯧꯗꯦ꯫ ꯗ꯭ꯔꯦꯁꯇꯣ ꯍꯣꯡꯕ ꯂꯣꯏꯔꯕꯗ ꯃꯥꯔꯁꯟ ꯅꯨꯄꯤꯗꯨꯕꯨ ꯃꯤꯡꯁꯦꯜ ꯃꯥꯡꯗ ꯂꯦꯞꯍꯟ, ꯃꯥꯅ ꯇꯨꯡꯗ ꯂꯦꯞꯇꯨꯅ ꯃꯤꯡꯁꯦꯜꯗ ꯇꯥꯔꯤꯕ ꯁꯛꯇꯝꯗꯨꯕꯨ ꯄꯥꯝꯃꯨꯅ ꯅꯨꯡꯁꯤꯅ ꯌꯦꯡꯖꯩ꯫ ꯄꯣꯀꯦꯠꯇꯒꯤ ꯐꯣꯟꯗꯨ ꯂꯧꯊꯣꯔꯛꯇꯨꯅ ꯐꯣꯇꯣ ꯀꯥꯞꯄꯤ꯫ ꯅꯪꯍꯧꯔꯔꯣꯏ ꯃꯇꯥꯒꯨꯝ ꯁ꯭ꯇꯦꯇꯁꯇ ꯐꯣꯇꯣ ꯑꯃ ꯈꯟꯗꯨꯅ ꯊꯥꯒꯠꯂꯤ꯫ ꯏꯁꯩ ꯍꯥꯞꯇꯨꯅ ꯀꯦꯞꯁꯟꯗꯅ, "ꯑꯕꯦꯝꯃ, ꯅꯪꯗꯤ ꯌꯥꯝꯕꯨꯡꯒꯤ ꯊꯋꯥꯏꯅꯤ, ꯄꯨꯝꯅꯃꯛꯅꯤ ꯅꯪꯗꯤ꯫ ꯑꯩꯒꯤ ꯃꯝꯂꯕ ꯄꯨꯟꯁꯤꯒꯤ ꯂꯝꯕꯤꯗ ꯃꯉꯥꯜ ꯄꯤꯔꯤꯕꯤ ꯊꯥꯖꯅꯤ꯫ ꯋꯥꯔꯕ, ꯁꯣꯟꯊꯔꯕ, ꯀꯣꯛꯁꯦ ꯄꯨꯕ ꯉꯝꯂꯛꯇ꯭ꯔꯕ ꯃꯤꯀꯨꯞꯇ ꯊꯃꯣꯏꯕꯨ ꯏꯪꯊꯍꯟꯕꯤ ꯂꯥꯏꯖꯅꯤ꯫ ꯄꯨꯟꯁꯤ ꯆꯨꯞꯄ ꯑꯩꯈꯛꯀꯤ ꯑꯣꯏꯅ ꯏꯅꯥꯛꯇ ꯂꯦꯡꯗꯅ ꯃꯤꯀꯨꯞꯁꯤꯒꯨꯝ ꯑꯗꯨꯃꯛ ꯂꯩꯌꯨꯀꯣ꯫ ꯅꯪꯒꯤ ꯃꯤꯅꯣꯛꯐꯝꯁꯨ ꯑꯩꯅ ꯑꯣꯏꯒꯦ꯫ ꯅꯪꯅ ꯑꯩꯒꯤ ꯈꯨꯗꯤꯡꯃꯛ ꯑꯣꯏꯕꯒꯨꯝ ꯑꯩꯁꯨ ꯅꯪꯒꯤ ꯈꯨꯗꯤꯡꯃꯛ ꯑꯣꯏꯒꯦ꯫ ꯅꯨꯡꯁꯤꯃꯟꯈ꯭ꯔꯦ ꯅꯪꯁꯦ꯫" ꯁ꯭ꯇꯦꯇꯁꯀꯤ ꯏꯍꯥꯟ ꯍꯥꯟꯅ ꯁꯤꯟ ꯇꯧꯈꯤꯕ ꯃꯤꯁꯛꯇꯣ ꯄꯥꯏꯈꯣꯝꯕ ꯑꯣꯏꯔ ꯃꯥꯜꯂꯦ꯫ ꯑꯣꯅꯤꯡꯕꯒꯤ ꯏꯃꯣꯖꯤ ꯑꯃ ꯔꯤꯄ꯭ꯂꯥꯏ ꯑꯣꯏꯅ ꯊꯥꯖꯤꯜꯂꯛꯏ꯫ ꯃꯥꯔꯁꯟꯁꯨ ꯃꯦꯁꯦꯖ ꯑꯃ ꯇꯥꯏꯞ ꯇꯧꯗꯨꯅ ꯊꯥꯖꯤꯜꯂꯤ꯫ "ꯆꯥꯛꯅꯝꯁꯦ ꯀꯥꯏꯗꯒꯤ ꯋꯥ ꯋꯥ ꯅꯝꯃꯤ ꯌꯥꯗ꯭ꯔꯦ꯫ ꯃꯨꯠꯀꯁꯦ ꯑꯝꯇ ꯆꯥꯏꯊꯣꯛꯍꯟꯕ ꯌꯥꯕ ꯅꯠꯇꯦ꯫ ꯁꯤꯒꯤ ꯅꯨꯡꯉꯥꯏꯕꯁꯦ ꯅꯨꯄꯤ ꯐꯪꯗꯕ ꯃꯤꯅꯗꯤ ꯈꯪꯕ ꯍꯧꯅꯗꯦꯕ꯫" ꯋꯥꯍꯩꯁꯤ ꯈꯛ ꯍꯥꯏꯔꯝꯗꯨꯅ ꯊꯨꯅ ꯑꯣꯐꯂꯥꯏꯟ ꯆꯠꯂꯤ꯫ ꯂꯩꯁꯤꯍꯦꯟꯕꯤꯅ, "ꯌꯥꯝꯕꯨꯡ, ꯃꯈꯥꯗ ꯇꯧꯒꯗꯕ ꯑꯋꯥꯠ ꯑꯄꯥ ꯀꯔꯤ ꯂꯩꯒꯦ ꯑꯝꯇ ꯌꯦꯡꯂꯨꯒꯦ꯫" ꯃꯥꯔꯁꯟꯁꯨ ꯅꯨꯄꯤꯗꯨꯕꯨ ꯊꯥꯗꯣꯛꯇꯨꯅ, "ꯌꯦꯡꯉꯨꯔꯣ꯫ ꯑꯗꯣ ꯁꯝꯕꯣꯟꯗꯨꯗꯤ ꯊꯥꯗꯣꯛꯀꯅꯨꯀꯣ꯫ ꯑꯩꯒꯤ ꯃꯥꯡꯗ ꯈꯛ ꯊꯥꯗꯣꯛꯑꯣ꯫ ꯑꯇꯩꯒꯤ ꯃꯥꯡꯗꯗꯤ ꯊꯥꯗꯣꯛꯀꯅꯣꯕ꯫" "ꯍꯣꯏ ꯌꯥꯝꯕꯨꯡ꯫" ꯅꯨꯄꯤꯗꯨ ꯊꯣꯛꯈꯤꯕꯒ ꯃꯥꯅ ꯀꯥꯞꯈꯤꯕ ꯐꯣꯇꯣꯗꯣ ꯍꯟꯖꯤꯟ ꯍꯟꯖꯤꯟ ꯌꯦꯡꯖꯩ꯫ "ꯑꯩ ꯅꯨꯄꯤꯁꯦ ꯅꯣꯡꯃ ꯅꯣꯡꯃꯒꯤ ꯎꯔ ꯎꯔꯒ ꯐꯖꯔꯛꯑꯦ꯫ ꯅꯨꯡꯁꯤꯕꯅꯁꯨ ꯉꯥꯎꯔꯦ꯫" ꯄꯥꯏꯈꯣꯝꯕꯗꯣ ꯃꯥꯔꯁꯟꯅ ꯑꯣꯐꯂꯥꯏꯟ ꯆꯠꯈꯤꯕꯗꯨꯗ ꯅꯣꯔꯃꯦꯜ ꯀꯣꯜꯗ ꯑꯣꯏꯅ ꯇꯧꯔꯛꯏ꯫ ꯃꯥꯔꯁꯟꯁꯨ ꯅꯣꯛꯈꯤ ꯅꯣꯛꯈꯤ ꯄꯥꯏꯈꯠꯂꯤ꯫ ꯄꯥꯏꯈꯣꯝꯕ ꯃꯥꯔꯁꯟꯅ ꯋꯥ ꯍꯥꯏꯕ ꯅꯪꯗ꯭ꯔꯤꯉꯩ, "ꯅꯠꯇꯦ, ꯁꯦꯡꯅ ꯂꯣꯌꯥ ꯅꯣꯌꯥꯅꯤꯅ ꯑꯩꯉꯣꯟꯗ ꯈꯜꯂꯤꯁꯦ ꯀꯩꯅꯣ? ꯇꯧꯒꯦ ꯌꯥꯎꯅ ꯇꯧꯔꯤꯕ꯭ꯔꯕ ꯑꯩꯉꯣꯟꯗ? ꯑꯩꯅ ꯍꯥꯏꯗ꯭ꯔꯣ, ꯅꯨꯄꯤꯗꯨ ꯁꯠ ꯁꯠ ꯊꯤꯌꯨ, ꯅꯠꯇ꯭ꯔꯗꯤ ꯀꯥꯞꯁꯤꯜꯂꯛꯀꯗꯕ ꯇꯦꯟ ꯃꯌꯥꯝ ꯑꯃ ꯁꯦꯝ ꯁꯥꯗꯨꯅ ꯂꯩꯔꯦ ꯍꯥꯏꯗꯅ꯫ ꯑꯩꯅ ꯊꯤꯕꯗ ꯐꯪꯗ꯭ꯔꯦ ꯍꯥꯏꯔꯗꯤ ꯅꯣꯏꯗꯤ ꯅꯣꯡꯃꯇ ꯅꯃꯥꯟꯅꯕꯁꯦ ꯅꯨꯄꯤ ꯐꯪꯗ꯭ꯔꯦꯅ ꯊꯤꯕꯤꯔꯛꯄ꯭ꯔꯥ? ꯅꯣꯛꯅꯗꯣꯏꯒ ꯀꯔꯦꯝꯅꯗꯣꯏꯒ꯫ ꯅꯨꯄꯤꯕꯨ ꯂꯝꯕꯤ ꯂꯝꯖꯥꯎꯗꯒꯤ ꯍꯦꯛꯇ ꯐꯥꯕꯤ ꯌꯥꯕ꯭ꯔꯣ ꯃꯤ? ꯑꯄꯥꯝꯕ ꯅꯨꯄꯤꯗꯣ ꯅꯈꯨꯠ ꯊꯤꯜꯂꯨ꯫ ꯂꯣꯌꯥ ꯏꯕꯥꯅꯤꯅ ꯄꯤꯒꯦ ꯍꯥꯏꯔꯤꯗꯅ꯫ ꯅꯪꯅ ꯌꯥꯖꯗꯕ ꯅꯠꯇ꯭ꯔꯣ? ꯑꯗꯨꯗꯤ ꯂꯥꯜꯂꯤꯁꯤ ꯀꯅꯥꯅꯣꯕ? ꯍꯣ, ꯑꯩꯁꯨ ꯑꯄꯥꯝꯕꯗꯣ ꯂꯩꯇꯗꯅ ꯇꯧꯔꯤꯕꯅꯤ꯫ ꯂꯩꯔꯒꯕꯨ ꯀꯩꯒꯤ ꯋꯥꯗꯣꯏꯅꯣ? ꯅꯪꯅ ꯐꯥꯎ ꯄꯥꯝꯃꯤ ꯄꯥꯝꯗꯦ ꯇꯣꯀꯥ ꯊꯤꯔꯤꯕ ꯈꯨꯊꯤꯗꯨꯒ ꯅꯨꯄꯤ ꯁꯦꯝꯃꯨꯔꯒ ꯑꯩ ꯖꯦꯜ ꯌꯧꯍꯧꯁꯤꯔꯣ? ꯇꯤꯟꯅꯕꯗ ꯀꯥꯟꯅꯗꯕ ꯄꯥꯄꯤ ꯉꯥꯛꯇꯅꯤ ꯅꯣꯏ ꯑꯅꯤꯃꯛ꯫ ꯏꯍꯦ, ꯁꯥꯎꯈꯤꯅꯣ ꯃꯤ ꯄꯥꯏꯈꯣꯝꯕ ꯅꯪꯕꯨ꯫ ꯍꯟꯗꯛ ꯏꯁꯇꯣꯔꯒꯤ ꯏꯟꯇꯔꯚ꯭ꯌꯨ ꯂꯧꯕꯗꯣ, ꯑꯗꯨꯗ ꯄꯣꯁ ꯇꯥꯕꯤ ꯑꯃ ꯌꯦꯡꯍꯧꯔꯁꯤ꯫ ꯑꯗꯨꯗꯩ ꯑꯄꯥꯝꯕ ꯌꯥꯎꯕ꯭ꯔꯥ ꯌꯦꯡꯉꯣꯕ꯫ ꯈꯨꯅꯨꯡ ꯆꯨꯕꯤꯁꯤꯡꯗꯨꯗꯩ ꯈꯟꯗꯣꯏꯕ? ꯑꯗꯨꯃꯥꯏ ꯍꯥꯏꯅꯨꯅꯦ ꯅꯪꯕꯨ꯫ ꯈꯨꯡꯒꯪ ꯅꯨꯄꯤꯅ ꯍꯦꯟꯕꯤꯅꯦ, ꯌꯨꯝ ꯀꯩ ꯀꯣꯏꯕ ꯍꯩꯕ꯫ ꯀꯥꯟꯅꯗꯦ, ꯂꯣꯌꯥꯗꯣ ꯀꯟꯐꯔꯦꯟꯁ ꯄꯤꯁꯤꯜꯂꯣ꯫ ꯅꯪꯉꯣꯟꯗꯩ ꯀꯣꯛ ꯇꯧꯕꯅ ꯀꯔꯤ ꯀꯥꯏꯕ? ꯌꯥꯗꯕ ꯑꯃ ꯂꯩꯗꯅ ꯇꯧꯔꯤꯅꯤ꯫ ꯄꯥꯏꯈꯣꯝꯕꯁꯨ ꯁꯥꯎꯅꯤꯡ ꯁꯥꯎꯅꯤꯡ ꯂꯣꯌꯥꯗ ꯐꯣꯟ ꯇꯧꯏ꯫ ꯑꯃꯗꯨꯁꯨ ꯁꯤꯟꯊꯥꯅ ꯐꯣꯟ ꯊꯝꯈ꯭ꯔꯕꯅꯤꯅ ꯂꯣꯌꯥꯁꯨ ꯑꯗꯨꯝ ꯄꯥꯏꯈꯠꯂꯛꯏ꯫ ꯍꯜꯂꯣ, ꯅꯨꯄꯤꯅ ꯉꯝꯕ ꯃꯣꯔꯥ? ꯐꯣꯟ ꯄꯥꯏꯕꯤꯗ꯭ꯔꯕꯣ? ꯋꯦꯇꯤꯡꯒ ꯂꯩꯔꯝꯗ꯭ꯔꯤꯁꯦ? ꯈꯠꯅꯕ ꯍꯧꯒꯦꯅꯔꯣ ꯅꯪꯅ ꯐꯣꯟ ꯇꯧꯔꯛꯏꯁꯦ? ꯑꯗꯨꯁꯨ ꯈꯟꯅꯕ ꯌꯥꯔꯤꯕ ꯋꯥꯅꯤ꯫ ꯅꯕꯥꯏꯅ ꯋꯥꯔꯤ ꯁꯥꯅꯤꯡꯉꯦꯌꯦ꯫ ꯀꯟꯐꯔꯦꯟꯁ ꯍꯥꯞꯄꯣ꯫ ꯄꯥꯏꯈꯣꯝꯕꯁꯨ ꯀꯟꯐꯔꯦꯟꯁ ꯄꯤ꯫ ꯅꯣꯏ ꯅꯆꯦ ꯅꯕꯥꯏ ꯆꯪꯗꯅ ꯑꯩꯒꯤ ꯅꯨꯄꯤ ꯑꯃ ꯊꯤꯔꯛꯇ꯭ꯔꯕ? ꯑꯩꯅ ꯅꯣꯏ ꯅꯨꯄꯤꯁꯤꯡꯗꯨꯁꯨ ꯀꯥꯏꯅꯍꯟꯗꯧꯔꯤꯕꯅꯤ ꯍꯟꯗꯛꯇꯤ꯫ ꯏꯕꯥꯏ, ꯑꯁꯤ ꯑꯉꯥꯎꯕꯤꯔ ꯑꯐꯩꯕꯤꯔ ꯑꯝꯗ ꯊꯤꯔ ꯄꯤꯈꯤꯁꯦ꯫ ꯅꯠꯇ꯭ꯔꯗꯤ ꯃꯥꯅ ꯃꯤꯍꯧ ꯆꯪꯃꯟꯗꯅ ꯏꯆꯥꯒ ꯌꯥꯎꯗꯕ ꯇꯥꯔꯦ꯫ ꯐꯠꯖꯗꯦꯍꯦ ꯅꯪꯁꯨ꯫ ꯅꯕꯥꯏ ꯑꯃ ꯌꯥꯎꯔꯦ ꯍꯥꯏꯕꯒꯤ ꯊꯧꯒꯜꯂꯣꯟꯗꯨꯐꯥꯎꯗꯤ ꯊꯝꯃꯨꯗꯅ꯫ ꯄꯥꯏꯈꯣꯝꯕ, ꯅꯪꯅ ꯈꯔ ꯀꯣꯝꯕ ꯍꯥꯏꯗꯨ ꯊꯣꯛꯑꯦ꯫ ꯄꯥꯈꯪ ꯄꯨꯝꯁꯦꯡ ꯑꯣꯏꯔꯤꯕꯅꯤꯅ ꯑꯊꯤꯡꯕ ꯑꯌꯦꯠꯄ ꯄꯤꯕꯤꯅꯕ ꯅꯨꯄꯤ ꯑꯃ ꯀꯩ ꯑꯃ ꯂꯩꯕꯁꯨ ꯅꯠꯇꯦ꯫ ꯑꯗꯨꯅ ꯅꯨꯡꯁꯤꯊꯦꯜ ꯈꯨꯟꯗ ꯁ꯭ꯇꯣꯔ ꯑꯃ ꯍꯥꯡꯕꯩꯗꯨꯒ ꯆꯦꯛꯀꯣꯟꯗꯨꯒ ꯑꯝꯇ ꯀꯨꯞꯅ ꯌꯦꯡꯁꯤꯜꯂꯝꯃꯨ꯫ ꯅꯣꯏ ꯑꯅꯤ ꯃꯥꯟꯅꯔꯒ ꯑꯩꯉꯣꯟꯗ ꯇꯁꯦꯡ ꯇꯁꯦꯡꯅ ꯎꯁꯤꯠꯇ꯭ꯔꯦ꯫ ꯐꯩ ꯐꯩ꯫ ꯋꯥꯍꯩꯁꯦ ꯍꯥꯏꯔꯝꯗꯨꯅ ꯃꯥꯅ ꯑꯣꯏꯅ ꯐꯣꯟꯗꯨ ꯄꯨꯜꯂꯞ ꯀꯛꯊꯠꯈ꯭ꯔꯦ꯫ ꯑꯅꯤꯗꯨꯁꯨ ꯎꯄꯥꯏ ꯂꯩꯇ ꯅꯣꯛꯍꯧꯏ꯫ ꯃꯈꯥꯗꯅꯤ ꯂꯣꯌꯥꯒꯤ ꯃꯅꯦꯍꯣꯏꯁꯨ ꯌꯧꯔꯛꯇꯨꯅ ꯃꯌꯥꯝꯗꯨ ꯏꯔꯥꯡ ꯂꯥꯡꯏ꯫ ꯏꯕꯨꯡꯉꯣꯅ ꯍꯥꯏꯔꯛꯄ ꯃꯆꯨꯗꯣ ꯏꯅꯦꯅ ꯂꯩꯔꯕꯅꯤ꯫ ꯏꯃꯧꯅ ꯑꯄꯥꯝ ꯄꯥꯝꯗꯗꯨꯁꯨ ꯌꯦꯡꯉꯨꯀꯣ꯫ ꯏꯅꯦꯍꯣꯏꯅ ꯄꯤꯕꯤꯔꯛꯄꯁꯦ ꯌꯥꯝ ꯄꯥꯝꯖꯔꯦ꯫ ꯅꯪꯕꯨ ꯑꯅꯥ ꯑꯌꯦꯛꯀꯗꯤ ꯌꯥꯎꯗꯕ ꯅꯠꯇ꯭ꯔꯣ? ꯍꯣꯏ, ꯌꯥꯎꯗꯤꯌꯦ ꯏꯅꯦ꯫ ꯍꯧꯖꯤꯛꯇꯤ ꯑꯏꯪ ꯑꯁꯥ ꯑꯣꯟꯅꯔꯛꯄ ꯃꯇꯝꯅꯤ꯫ ꯅꯥꯅꯤꯀꯣ, ꯍꯩ ꯔꯥ ꯑꯁꯤꯟ ꯑꯔꯥꯛꯀ ꯆꯥꯁꯤꯟꯒꯅꯨ꯫ ꯁꯤꯟꯊꯥꯗꯣ ꯍꯣꯏ ꯍꯣꯏ ꯈꯨꯝꯖꯔꯕꯁꯨ ꯇꯥꯅꯤꯡꯗꯕꯅ ꯂꯣꯏꯔꯕꯅꯤ꯫ ꯑꯍꯜ ꯂꯃꯟꯁꯤꯡꯗꯨꯁꯨ ꯊꯣꯛꯂꯛꯇꯨꯅ ꯂꯩꯃꯍꯣꯏꯒ ꯑꯃꯨꯛ ꯋꯥꯔꯤ ꯇꯧꯏ꯫ ꯏꯅꯝꯁꯤ, ꯑꯉꯥꯡꯁꯤꯡꯒꯤ ꯋꯥꯔꯣꯏ ꯄꯣꯠꯀꯤꯗꯨꯅ ꯍꯟꯗꯛꯀꯤ ꯌꯥꯎꯁꯪꯁꯤ ꯂꯣꯏꯕꯒ ꯄꯥꯡꯊꯣꯛꯅꯕ ꯇꯧꯔꯁꯤ꯫ ꯏꯆꯥꯅꯨꯄꯥꯒꯤ ꯌꯨꯝꯁꯨ ꯃꯤ ꯋꯥꯠꯂꯕꯅꯤ꯫" "ꯍꯣꯏ, ꯍꯣꯏ, ꯏꯅꯥꯎꯍꯣꯏꯅ ꯁꯤꯅ ꯐꯔꯦꯅ ꯂꯦꯞꯂꯛꯄ ꯃꯇꯝꯗꯣ ꯑꯩꯈꯣꯏꯒꯤꯗꯤ ꯏꯌꯥꯗ ꯌꯥꯔꯕꯅꯤ꯫ ꯂꯨꯍꯣꯡꯕꯁꯤ ꯈꯛꯇꯕꯨ ꯑꯩꯈꯣꯏꯅ ꯊꯧꯗꯣꯛꯇꯣ ꯑꯅꯤ ꯁꯨꯖꯤꯟꯗꯧꯔꯦ ꯍꯥꯏꯗꯅ ꯇꯧꯕꯅꯤ꯫" "ꯑꯗꯨꯗꯤ ꯑꯩꯈꯣꯏꯁꯨ ꯑꯃꯨꯛ ꯌꯧꯈ꯭ꯔꯒꯦ, ꯏꯅꯝꯁꯤ꯫" ꯑꯆꯥ ꯑꯊꯛ ꯇꯧꯗꯨꯅ ꯃꯌꯥꯝꯗꯨꯁꯨ ꯍꯟꯅꯈ꯭ꯔꯦ꯫ ꯂꯩꯁꯤꯍꯦꯟꯕꯤꯁꯨ ꯆꯥꯏꯔꯤ ꯈꯣꯠꯂꯤꯕ ꯃꯌꯥꯝꯗꯣ ꯂꯣꯏꯁꯤꯟꯕ ꯍꯧꯏ꯫ ꯂꯩꯃꯅ, "ꯕꯦꯝꯃ, ꯅꯪꯁꯨ ꯅꯐꯤ ꯅꯔꯣꯜꯗꯣ ꯍꯣꯡꯗꯣꯛꯇꯅ ꯅꯅꯝꯃꯒꯤ ꯃꯇꯦꯡꯁꯨ ꯈꯔ ꯄꯥꯡꯁꯤꯜꯂꯨ꯫ ꯅꯪꯅꯦ ꯀꯩꯅꯣꯝꯃ ꯇꯧꯔꯛꯏ꯫ ꯏꯃꯨꯡ ꯃꯅꯨꯡꯒꯤ ꯊꯕꯛ ꯏꯪꯈꯥꯡꯁꯤ ꯍꯩꯅꯕ ꯅꯤꯡꯊꯤꯅ ꯇꯝꯁꯤꯟꯗꯧꯕ ꯃꯇꯝꯁꯤꯗ ꯅꯪꯅ ꯅꯨꯡꯉꯥꯏꯊꯣꯛꯇꯅ ꯑꯗꯨꯃꯥꯏꯅ ꯇꯧꯗꯣꯏ ꯑꯣꯏꯔꯕꯗꯤ ꯀꯔꯤꯒꯤ ꯅꯌꯨꯝꯗꯣ ꯄꯥꯅꯤꯡꯉꯤꯒꯦ?" "ꯏꯃꯥꯁꯦ, ꯑꯩꯁꯨ ꯂꯣꯏꯅ ꯍꯩꯕ, ꯇꯝꯗ꯭ꯔꯕꯁꯨ ꯌꯥꯔꯦ꯫ ꯍꯧꯖꯤꯛ ꯂꯩꯁꯥꯕꯤ ꯑꯣꯏꯔꯤꯉꯩꯁꯤꯗ ꯈꯔ ꯅꯨꯡꯉꯥꯏꯊꯣꯛꯀꯦ ꯍꯥꯏꯗꯅ ꯇꯧꯕꯅꯦ꯫" "ꯍꯩ, ꯇꯥꯅꯤꯡꯗꯕ ꯋꯥꯗꯣ ꯉꯥꯡꯒꯅꯨ꯫ ꯅꯪꯅ ꯅꯨꯡꯉꯥꯏꯊꯣꯛꯄꯗ ꯃꯧꯁꯤꯗꯤ ꯎꯀꯥꯏ ꯇꯛꯑꯦꯅꯦ꯫ ꯅꯊꯛꯀꯤ ꯑꯍꯜꯅꯤ, ꯅꯈꯥꯒꯤ ꯑꯉꯥꯡꯅꯤ ꯍꯥꯏꯕ ꯂꯩꯇꯦ꯫ ꯃꯤ ꯑꯃꯅ ꯑꯃ ꯉꯥꯡꯕꯗ ꯅꯪꯅ ꯇꯔꯥ ꯈꯨꯝꯅꯕ ꯍꯥꯟꯅ ꯁꯦꯝ ꯁꯥꯗꯨꯅ ꯂꯩꯔꯤ꯫ ꯑꯗꯨꯗꯕꯨ ꯀꯔꯝꯅ ꯃꯤ ꯇꯤꯟꯅꯕ ꯂꯣꯏꯅꯕ ꯌꯥꯗꯣꯏꯅꯣ? ꯊꯥꯕꯜꯒꯤ ꯏꯔꯥꯡ ꯑꯣꯏꯔꯤꯅꯤꯅꯦ ꯉꯁꯥꯏꯗꯒꯤ ꯈꯨ ꯈꯨ ꯀꯥꯝꯂꯤꯕꯗꯣ꯫" "ꯍꯣꯏ, ꯃꯥꯅꯦ꯫ ꯂꯩꯁꯥꯕꯤ ꯑꯣꯏꯔꯤꯉꯩ ꯅꯨꯡꯉꯥꯏꯊꯣꯛꯇꯅ ꯂꯥꯡꯊꯣꯛꯇꯅ ꯍꯌꯦꯡ ꯃꯤꯒꯤ ꯃꯌꯨꯝꯗꯨꯗ ꯇꯧꯔꯨꯕ ꯌꯥꯒꯗ꯭ꯔꯣ? ꯏꯊꯛ ꯏꯔꯥꯡꯗꯣ ꯌꯥꯎꯅꯤꯡꯂꯕꯗꯤ ꯀꯔꯤꯒꯤ ꯈꯠꯂꯤ ꯈꯠꯂꯤ ꯆꯦꯜꯂꯨꯔꯤ? ꯆꯦꯜꯂꯨꯕ ꯊꯈꯥꯏ ꯐꯥꯎꯕ ꯐꯥꯗ꯭ꯔꯤ꯫ ꯃꯤꯅ ꯐꯖꯅ ꯉꯥꯡꯅꯒꯗ꯭ꯔꯣ? ꯌꯥꯔꯣꯏ꯫" "ꯃꯤꯅ ꯑꯩꯈꯣꯏꯒꯤ ꯆꯥꯅꯕ ꯊꯥꯛꯄꯤꯕꯗꯤ ꯅꯠꯇꯦꯗꯅ꯫" "ꯅꯪꯒꯤ ꯅꯕꯨꯛ ꯊꯥꯛꯄꯤꯕ ꯊꯥꯛꯄꯤꯗꯕ, ꯆꯠꯅꯕꯤ ꯍꯥꯏꯕꯁꯤ ꯌꯥꯝꯅ ꯂꯨꯕꯅꯤ꯫ ꯃꯤꯌꯥꯝꯅ ꯈꯖꯤꯛꯈꯛ ꯉꯥꯡꯅꯈꯤꯕꯗꯅꯦ, ꯏꯀꯥꯏ ꯐꯤꯔꯨꯞ ꯍꯦꯛꯇ ꯅꯪꯒꯗꯧꯔꯤꯕꯅꯤ꯫ ꯃꯤꯒꯤ ꯃꯤꯠꯌꯦꯡꯐꯝ ꯍꯥꯏꯕꯁꯤ ꯂꯨꯈ꯭ꯔꯕꯖꯥꯠꯅꯤ꯫" ꯁꯤꯟꯊꯥ ꯈꯨꯝꯂꯨꯗ꯭ꯔꯦ꯫ ꯂꯩꯁꯤꯍꯦꯟꯕꯤꯗꯤ ꯀꯩꯁꯨ ꯍꯥꯏꯖꯗꯦ꯫ ꯃꯥꯒꯤ ꯇꯧꯐꯝ ꯊꯣꯛꯄꯅꯤ꯫ ꯑꯗꯨꯃꯛ ꯂꯣꯏꯁꯤꯜꯂꯤ꯫ ꯏꯌꯥꯝ ꯌꯥꯝꯕꯁꯨ ꯅꯠꯇꯕꯗꯨꯒꯤ ꯃꯧ ꯃꯥꯒ ꯅꯤꯉꯣꯜꯗꯨꯒ ꯂꯧꯇꯥꯅꯕꯁꯨ ꯄꯥꯝꯖꯗꯕꯅ꯫ ꯂꯟꯆꯦꯟꯕꯤꯁꯨ ꯃꯥꯔꯁꯟꯅ ꯊꯝꯂꯛꯄ ꯁ꯭ꯇꯦꯇꯁꯇꯨ ꯎꯔꯦ꯫ ꯊꯑꯣꯏꯅ ꯎꯔꯁꯅꯨ ꯃꯇꯥꯒꯨꯝ ꯊꯝꯂꯛꯄꯅꯤ꯫ ꯔꯤꯄ꯭ꯂꯥꯏ ꯄꯤꯕꯁꯨ ꯉꯝꯗ ꯁ꯭ꯇꯦꯇꯁꯇꯨ ꯎꯕꯗ ꯃꯊꯟꯇ ꯄ꯭ꯔꯣꯛ ꯄ꯭ꯔꯣꯛ ꯆꯥꯛꯆꯔꯤ꯫ ꯃꯥꯒ ꯈꯪꯅꯕ ꯃꯇꯝꯗꯁꯨ ꯃꯥꯔꯁꯟꯗꯤ ꯁ꯭ꯇꯦꯇꯁ ꯇꯣꯏꯅ ꯇꯣꯏꯅ ꯊꯝꯗꯦ꯫ ꯑꯃ ꯑꯅꯤꯈꯛ ꯃꯥꯅ ꯀꯥ ꯍꯦꯟꯅ ꯄꯥꯝꯖꯔꯛꯂꯕ, ꯅꯨꯡꯁꯤꯖꯔꯛꯂꯕ ꯃꯇꯝꯗ ꯇꯧꯕꯅꯤ꯫ ꯃꯥꯅ ꯈꯔ ꯈꯔ ꯊꯥꯒꯠꯂꯛꯄ ꯍꯥꯏꯔꯒꯅ ꯄꯥꯏꯈꯣꯝꯕ ꯂꯣꯌꯥ ꯑꯅꯤꯒ ꯆꯠꯄꯒꯤꯅꯤ꯫ ꯑꯗꯨꯕꯨ ꯅꯥꯀꯟꯗꯒꯤ ꯍꯦꯟꯗ꯭ꯔꯤꯛꯁꯅ ꯐꯣꯟꯗꯨ ꯂꯧꯈ꯭ꯔꯦ꯫ "ꯑꯩꯅ ꯃꯃꯥꯡ ꯃꯃꯥꯡꯗꯁꯨ ꯍꯥꯏꯔꯦ, ꯅꯪꯁꯦ ꯁꯨꯛꯂꯧ ꯂꯧꯗꯦ꯫ ꯁꯤꯒꯨꯝꯕ ꯃꯔꯝ ꯃꯆꯥ ꯃꯆꯥꯁꯤꯅ ꯃꯩꯔꯤꯛꯄꯤꯗꯒꯤ ꯃꯩꯆꯥꯎꯕꯤ ꯑꯣꯜꯂꯛꯇꯨꯅ ꯂꯩꯔꯤꯕ ꯏꯃꯨꯡꯁꯤꯡꯁꯦ ꯊꯨꯒꯥꯏꯅꯕꯒꯤ ꯃꯔꯝ ꯑꯣꯏꯍꯟꯒꯅꯨ꯫ ꯏꯔꯥꯟꯗꯨ ꯌꯥꯔꯦ, ꯏꯁꯥꯅꯁꯨ ꯌꯥꯖꯈ꯭ꯔꯦ꯫ ꯁꯤꯗ ꯀꯔꯤ ꯄꯦꯟꯗꯕꯅꯣ ꯅꯪꯅ ꯑꯩꯉꯣꯟꯗ ꯊꯝꯂꯤꯁꯦ?" ꯂꯟꯆꯦꯟꯕꯤ ꯀꯩꯁꯨ ꯃꯈꯥ ꯇꯥꯅ ꯈꯨꯝꯂꯝꯗ ꯍꯧꯒꯠꯇꯨꯅ ꯆꯪꯈ꯭ꯔꯦ꯫ ꯍꯦꯟꯗ꯭ꯔꯤꯛꯁꯨ ꯐꯣꯟꯗꯨ ꯄꯣꯀꯦꯠꯇ ꯍꯥꯞꯆꯤꯟꯗꯨꯅ ꯊꯣꯛꯈ꯭ꯔꯦ꯫ ꯂꯩꯅꯔꯤꯕ ꯌꯨꯝꯕꯥꯟꯗꯨ ꯃꯑꯣꯡ ꯑꯃꯗꯤ ꯇꯧꯔꯕꯅꯤ꯫ ꯁꯣꯝꯗꯅ ꯀꯝꯗꯧꯔꯤ? ꯂꯣꯌꯥꯗꯤ ꯁꯤꯟꯊꯥꯒꯤ ꯊꯥꯔꯛꯄ ꯐꯣꯇꯣꯁꯤꯡꯗꯨ ꯆꯤꯡꯈꯠ ꯆꯤꯡꯈꯠ ꯍꯟꯖꯤꯟ ꯍꯟꯖꯤꯟ ꯊꯋꯥꯏ ꯇꯥꯅ ꯌꯦꯡꯂꯤ꯫ ꯑꯃ ꯈꯟꯗꯨꯅ ꯏꯟꯁꯇꯥꯒ꯭ꯔꯥꯝꯗ ꯊꯥꯒꯠꯂꯤ꯫ "My beautiful, dear future wife, I just want you to know how important you are to me, knowing that you care and understand me. I just want you to know how wonderful it is having you as my fiancé, knowing that you are always there for me, that you will always be my best partner. I love you, ꯇꯥꯃꯣꯆꯥꯒꯤ ꯁꯅꯥꯊꯣꯏꯕꯤ꯫" ꯁꯣꯝꯗꯅ ꯀꯝꯗꯧꯔꯤ? ꯀꯦꯔꯣꯂꯤꯟ ꯅꯥꯄꯟꯗꯣ ꯃꯌꯥꯏ ꯇꯁꯦꯡꯅꯕꯨ ꯆꯝꯊꯔꯛꯂꯕ꯭ꯔꯥ ꯈꯪꯗꯦ꯫ ꯊꯣꯏꯍꯦꯟꯕꯤꯒꯤ ꯅꯥꯛꯇ ꯂꯥꯛꯏ꯫ ꯊꯣꯏꯍꯦꯟꯕꯤꯗ ꯍꯥꯏꯖꯈ꯭ꯔꯕꯗꯤ ꯆꯅꯨꯕꯨ ꯊꯦꯝꯕꯗꯤ ꯂꯥꯏꯔꯦ꯫ ꯊꯣꯏꯍꯦꯟꯕꯤꯁꯨ ꯊꯕꯛ ꯑꯃ ꯆꯠꯀꯦ ꯍꯥꯏꯗꯨꯅ ꯂꯣꯏꯁꯤꯟꯗꯨꯅ ꯊꯣꯛꯂꯛꯄꯅꯤ꯫ ꯀꯦꯔꯣꯂꯤꯟꯅ ꯏꯊꯥ ꯊꯥꯖꯗ ꯂꯦꯞꯂꯝꯕꯗꯣ ꯈꯖꯤꯛꯇꯤ ꯉꯛꯄ ꯐꯥꯎꯏ꯫ ꯑꯗꯨꯕꯨ ꯍꯧꯖꯤꯛꯇꯤ ꯃꯈꯣꯏ ꯈꯨꯗꯤꯡꯃꯛ ꯋꯥꯈꯜ ꯃꯄꯨꯡ ꯐꯥꯔꯕ, ꯑꯐ ꯐꯠꯇ ꯃꯃꯨꯠ ꯇꯥꯅ ꯈꯟꯊꯕ ꯉꯝꯂꯕ ꯃꯇꯝꯅꯤ꯫ ꯃꯃꯥꯡ ꯃꯃꯥꯡꯒꯤ ꯊꯧꯗꯣꯛꯇꯨꯅ ꯃꯔꯨꯞꯀꯤ ꯃꯔꯛꯇ ꯌꯦꯛꯅꯕꯒꯤ ꯁꯝꯕꯜ ꯑꯃ ꯄꯨꯟꯁꯤꯒꯤ ꯈꯥꯗꯨꯅ ꯂꯩꯕꯗꯤ ꯑꯐꯕ ꯅꯠꯇꯦ ꯍꯥꯏꯕ ꯋꯥꯈꯜꯁꯤꯅ ꯃꯥꯅ ꯍꯥꯟꯅ ꯀꯧꯔꯛꯏ꯫ "ꯑꯦ, ꯀꯦꯔꯣꯂꯤꯟ, ꯅꯪꯗꯤ ꯀꯥꯏꯗ ꯆꯠꯂꯨꯏꯅꯣ? ꯎꯗꯕꯁꯨ ꯀꯨꯏꯔꯦ, ꯌꯥꯝ ꯊꯥꯖꯗꯤꯌꯦ꯫ ꯂꯥꯛꯑꯣ, ꯃꯅꯨꯡ ꯆꯪꯁꯦ꯫" "ꯁꯤꯗ ꯅꯪ ꯎꯅꯒꯦꯅ ꯂꯥꯛꯄꯅꯦ꯫ ꯂꯥꯛꯑꯣ, ꯀꯣꯏꯔꯨꯅꯣ, ꯃꯅꯨꯡꯗ ꯆꯪꯁꯦ꯫" ꯊꯣꯏꯍꯦꯟꯕꯤꯅ ꯀꯦꯔꯣꯂꯤꯟꯕꯨ ꯄꯨꯁꯤꯟꯗꯨꯅ ꯆꯪꯂꯛꯏ꯫ ꯀꯦꯔꯣꯂꯤꯟ ꯏꯀꯣꯏ ꯀꯣꯏꯖꯩ꯫ "ꯅꯪꯗꯤ ꯀꯩꯀꯩ ꯍꯣꯠꯅꯔꯤꯒꯦ?" "ꯀꯩꯁꯨ ꯊꯣꯏꯗꯣꯛꯄ ꯍꯣꯠꯅꯗꯦꯗ꯫ ꯑꯦꯛꯖꯥꯝ ꯃꯆꯥ ꯃꯆꯥ ꯊꯥꯔꯒ ꯑꯉꯥꯡ ꯇꯨꯏꯁꯟ ꯈꯔ ꯇꯧꯔꯤ꯫ ꯅꯪꯗꯤ?" "ꯑꯩꯁꯨ ꯀꯩꯁꯨ ꯊꯣꯏꯗꯣꯛꯄ ꯇꯧꯗꯤꯌꯦ꯫ ꯉꯔꯥꯡ ꯏꯟꯇꯔꯚ꯭ꯌꯨ ꯑꯃ ꯄꯤꯒꯦꯅ ꯆꯠꯂꯨꯕꯅꯦ, ꯑꯗꯨꯕꯨ ꯈꯜꯂꯛꯇ꯭ꯔꯦ꯫" "ꯑꯁ, ꯀꯩꯅꯣ? ꯏꯟꯇꯔꯚ꯭ꯌꯨꯕꯨ ꯉꯔꯥꯡ ꯇꯧꯔꯒ ꯉꯁꯤ ꯈꯨꯗꯛꯇ ꯍꯥꯏꯗꯣꯛꯄ꯭ꯔꯣ? ꯀꯩ ꯊꯕꯛꯅꯣ?" "ꯃꯣꯜꯒꯤ ꯃꯦꯅꯦꯖꯔꯒꯤ ꯄꯣꯁꯅꯤ꯫" "ꯀꯩꯅꯣ? ꯑꯗꯨꯗꯤ ꯃꯤ ꯃꯌꯥꯝ ꯑꯃ ꯊꯥꯖꯤꯟꯅꯔꯝꯒꯅꯤ꯫ ꯉꯁꯤ ꯑꯁꯦꯡꯕꯩ ꯍꯥꯏꯗꯣꯛꯄ꯭ꯔꯣ? ꯅꯠꯇ꯭ꯔꯒ ꯈꯜꯂꯛꯀꯅꯤ ꯍꯥꯏꯕꯒꯤ ꯀꯟꯐꯤꯗꯦꯟꯁ ꯋꯥꯠꯂꯤꯔꯕ ꯅꯁꯥꯅ?" "ꯚꯥꯏ, ꯏꯟꯇꯔꯚ꯭ꯌꯨꯗꯣ ꯑꯩꯒꯨꯝꯕꯒꯤ ꯑꯣꯏꯔꯝꯗ꯭ꯔꯦ꯫" "ꯀꯩꯅꯣ ꯅꯪ ꯍꯥꯏꯁꯦ? ꯑꯩ ꯑꯝꯇ ꯒ꯭ꯌꯥꯟ ꯇꯥꯍꯜꯂꯣ꯫" "ꯃꯣꯜꯗꯨꯒꯤ ꯃꯄꯨꯗꯣ ꯂꯩꯁꯤꯍꯦꯟꯕꯤꯒꯤ ꯅꯨꯄꯥ ꯑꯣꯏꯔꯝꯃꯤ꯫" ꯊꯣꯏꯍꯦꯟꯕꯤꯗꯤ ꯋꯥ ꯉꯥꯡꯈꯤꯗ꯭ꯔꯦ꯫ ꯀꯦꯔꯣꯂꯤꯟ ꯃꯈꯥ ꯇꯥꯔꯛꯏ, "ꯉꯔꯥꯡꯒꯤ ꯏꯟꯇꯔꯚ꯭ꯌꯨꯁꯤꯗ ꯑꯩꯕꯨ ꯁꯔꯨꯛ ꯌꯥꯕ ꯐꯪꯍꯟꯕꯤꯔꯛꯇ꯭ꯔꯕꯁꯨ, ꯄꯨꯟꯁꯤꯒꯤ ꯀꯅꯥꯅꯁꯨ ꯇꯝꯕꯤꯔꯛꯑꯔꯣꯏꯗꯕ ꯄꯔꯥ ꯑꯃꯗꯤ ꯇꯝꯕꯤꯔꯛꯏ꯫" "ꯀꯩꯅꯣ? ꯀꯩꯗꯧꯔꯛꯏꯅꯣ?" "ꯊꯣꯏꯍꯦꯟꯕꯤ, ꯑꯩ ꯃꯉꯥꯏꯔꯦ ꯑꯩꯉꯣꯟꯗꯒꯤ ꯍꯦꯟꯕ ꯂꯩꯇ꯭ꯔꯦ ꯍꯥꯏꯅ ꯀꯥꯈꯤꯕ ꯅꯥꯄꯜꯗꯣ꯫ ꯉꯁꯤꯗꯤ ꯑꯩꯁꯦ ꯀꯌꯥꯗ ꯃꯇꯤꯛ ꯆꯥꯔꯝꯗ꯭ꯔꯕꯅꯣ꯫ ꯑꯗꯨꯛ ꯁꯦꯡꯅ ꯄꯨꯟꯖꯕ ꯅꯈꯣꯏꯒꯤ ꯃꯔꯛꯇꯁꯨ ꯑꯩꯅ ꯏꯄꯪ ꯄꯪꯖꯕꯤ ꯆꯅꯨꯕꯨ ꯏꯟꯁꯤꯟ ꯏꯟꯁꯤꯟꯗꯨꯅ ꯅꯣꯏꯒꯤ ꯃꯔꯛꯇ ꯁꯤꯡꯆꯦꯞ ꯊꯥꯅꯕ ꯍꯣꯠꯅꯕꯤꯕ, ꯋꯥꯈꯜ ꯁꯣꯟꯊꯔꯕ, ꯃꯁꯥ ꯅꯥꯗꯨꯅ ꯂꯩꯔꯤꯕ ꯃꯔꯨꯞꯇꯨꯒꯤ ꯃꯇꯦꯡ ꯄꯥꯡꯕꯒꯤ ꯃꯍꯨꯠꯇ ꯍꯦꯟꯅ ꯑꯗꯨꯝ ꯍꯔꯥꯎꯈꯤꯕ꯫ ꯑꯩꯁꯤꯕꯨ ꯍꯤꯡꯕꯒꯤ ꯀꯥꯟꯅꯔꯤꯕ꯭ꯔꯥ?" ꯊꯣꯏꯍꯦꯟꯕꯤ ꯐꯅ ꯁꯥꯎꯅꯤꯡꯗꯨꯅꯁꯨ ꯀꯦꯔꯣꯂꯤꯟꯕꯨ ꯊꯦꯝꯖꯤꯟꯕꯤ꯫ "ꯁꯣꯏꯗꯕ ꯉꯝꯗꯕ, ꯂꯥꯟꯗꯕ ꯉꯝꯕ ꯃꯤꯕꯨ ꯀꯅꯥ ꯂꯩꯕꯒꯦ? ꯅꯪꯅ ꯉꯁꯤ ꯅꯁꯥꯒꯤ ꯑꯁꯣꯏꯕ ꯁꯦꯝꯗꯣꯛꯇꯨꯅ ꯃꯐꯝꯁꯤꯗ ꯂꯥꯛꯂꯤꯕꯁꯦ, ꯅꯪꯁꯦ ꯈ꯭ꯋꯥꯏꯗꯒꯤ ꯐꯕ ꯃꯤꯅꯤ꯫ ꯋꯥꯈꯜ ꯁꯣꯟꯊꯒꯅꯨ꯫ ꯑꯗꯨꯒ ꯃꯇꯨꯡ ꯇꯥꯕꯗꯗꯤ ꯐꯠꯇꯕ, ꯑꯃꯣꯠꯄ ꯋꯥꯈꯜꯁꯤꯡꯗꯣ ꯂꯥꯞꯅ ꯊꯝꯈ꯭ꯔꯣ꯫ ꯑꯩꯅꯁꯨ ꯃꯇꯝ ꯑꯃꯗ ꯍꯥꯏꯈꯤꯕꯗꯨꯅꯤ, ꯑꯩꯈꯣꯏ ꯃꯤꯑꯣꯏꯕꯅ ꯅꯥꯄꯜꯕꯨ ꯍꯦꯛ ꯌꯧꯔꯛꯂꯕ, ꯀꯩꯗꯧꯉꯩꯗꯁꯨ ꯅꯨꯡꯉꯥꯏꯅ ꯍꯤꯡꯕ ꯉꯝꯂꯔꯣꯏꯗꯕꯅꯤ꯫" ꯇꯣꯝꯊꯤꯟꯅ ꯆꯅꯨꯕꯨ ꯃꯐꯝ ꯑꯃꯗ ꯄꯨꯗꯨꯅ ꯂꯥꯛꯏ꯫ ꯉꯁꯤꯗꯤ ꯅꯨꯄꯥ ꯅꯨꯄꯤ ꯑꯅꯤꯗꯣ ꯏꯀꯣꯏ ꯀꯣꯏꯅꯕ ꯃꯇꯧꯗꯣ ꯃꯥꯡꯈ꯭ꯔꯦ꯫ ꯇꯣꯝꯊꯤꯟꯅꯁꯨ ꯆꯅꯨꯒꯤ ꯄꯨꯛꯆꯦꯜ ꯈꯪꯕꯅ ꯅꯨꯡꯁꯤꯅ ꯂꯣꯏꯅꯕꯤꯔꯕꯅꯤ꯫ ꯑꯣꯏꯔꯔꯣꯏꯗꯕ ꯋꯥꯈꯜꯗꯨꯗꯒꯤ ꯇꯞꯅ ꯇꯞꯅ ꯊꯥꯗꯣꯛꯆꯔꯛꯄ ꯍꯧꯖꯔꯤ ꯃꯁꯥꯅ꯫